ꯌꯥꯝꯅ ꯅꯨꯡꯉꯥꯏꯇꯕ ꯊꯧꯗꯣꯛ ꯑꯃꯗ ꯂꯩꯈꯤꯗꯕ ꯏꯅꯥꯎ ꯑꯃꯒꯤ ꯌꯨꯝꯗ ꯑꯩꯈꯣꯏꯅ ꯑꯉꯝꯕ ꯃꯇꯦꯡ ꯈꯖꯤꯛꯈꯛ ꯄꯤꯖꯔꯝꯃꯦ꯫ ꯍꯌꯦꯡ ꯂꯥꯛꯏꯕ ꯇꯥꯡ 19ꯗ ꯃꯊꯧ ꯃꯉꯝ ꯂꯩ, ꯑꯗꯨꯒ ꯑꯩꯈꯣꯏꯅ ꯑꯉꯝꯕ ꯃꯥꯒꯤ ꯃꯥꯒꯤ ꯃꯇꯦꯡ ꯈꯔ ꯇꯧꯖꯔꯝꯃꯦ꯫ ꯍꯣꯏ, ꯏꯆꯦ ꯍꯣꯏꯒ ꯄꯨꯜꯂꯦ, ꯍꯧꯖꯤꯛ ꯆꯪꯉꯨꯔꯒꯦ ꯃꯐꯝꯗꯨꯒ꯫ ꯉꯁꯤꯒꯤ ꯃꯔꯨꯑꯣꯏꯕ ꯚꯤꯗꯤꯑꯣꯁꯦ ꯍꯧꯗ꯭ꯔꯤꯉꯩꯒꯤ ꯃꯃꯥꯡꯗ ꯌꯥꯝꯅ ꯏꯝꯄꯣꯔꯇꯦꯟ ꯑꯣꯏꯕ ꯚꯤꯗꯤꯑꯣ ꯑꯃꯇꯪ ꯃꯌꯥꯝꯗ ꯊꯝꯖꯔꯛꯀꯦ꯫ ꯑꯗꯨ ꯂꯣꯏꯔꯒ ꯃꯈꯥ ꯇꯥꯅ ꯑꯩꯅ ꯊꯝꯖꯔꯛꯀꯗꯕ ꯚꯤꯗꯤꯑꯣꯁꯨ ꯍꯥꯞꯆꯔꯛꯀꯦ꯫ ꯑꯗꯨꯗꯤ ꯚꯤꯗꯤꯑꯣꯁꯦ ꯌꯦꯡꯃꯤꯟꯅꯔꯁꯤ꯫ ꯍꯟꯗꯛꯀꯤ ꯏꯁꯤꯡꯗ ꯂꯨꯞꯄꯨꯕ ꯆꯤꯅꯤ, ꯑꯩꯈꯣꯏ ꯕꯖꯥꯔ ꯃꯅꯨꯡꯗ ꯂꯨꯞꯄꯨꯕꯁꯤꯡꯗꯣ, ꯁꯤꯁꯤꯅꯅꯦ꯫ ꯑꯁꯨꯛ ꯌꯥꯝꯕ ꯆꯤꯅꯤꯁꯦ ꯃꯣꯏꯅ ꯍꯣꯡꯅ ꯂꯧꯔꯒ ꯏꯁꯤꯡꯗ ꯂꯨꯞꯄꯨꯔꯕ ꯐꯠꯇ꯭ꯔꯕ ꯐꯤꯖꯨꯝ, ꯑꯩꯈꯣꯏꯒꯤ ꯐꯠꯇ꯭ꯔꯕꯁꯤꯡꯁꯦ, ꯑꯁꯤꯁꯤꯅꯅꯦ ꯃꯣꯏꯅ ꯍꯧꯖꯤꯛ ꯑꯊꯨꯝ ꯑꯍꯥꯎ ꯁꯥꯔꯒ ꯍꯣꯇꯦꯜꯗ ꯂꯥꯟ ꯉꯥꯛꯏꯕ ꯏꯕꯨꯡ ꯏꯄ꯭ꯋꯥꯁꯤꯡꯁꯦ ꯃꯈꯜ ꯀꯌꯥꯒꯤ ꯂꯥꯟꯅꯣ ꯉꯥꯛꯇꯣꯔꯤꯕꯁꯦ? ꯑꯁꯤꯁꯨ ꯌꯦꯡꯉꯨ, ꯐꯠꯇꯕ ꯊꯤꯖꯨꯝ ꯃꯍꯤꯛ ꯃꯇꯥ ꯃꯌꯥꯝꯁꯤꯅ ꯃꯤꯊꯥꯏ ꯁꯦꯝꯃꯒ, ꯑꯊꯨꯝ ꯑꯍꯥꯎ ꯁꯦꯝꯃꯒ ꯆꯥꯔꯛꯑꯗꯤ ꯑꯁꯤꯒ ꯐꯠꯇꯕ ꯑꯅꯥꯕ ꯀꯌꯥ ꯅꯥꯔꯛꯇꯣꯔꯤꯕꯅꯦꯕ꯫ ꯑꯗꯨ ꯃꯤꯊꯥꯏ ꯁꯦꯝꯕꯒꯤ, ꯑꯊꯨꯝ ꯑꯍꯥꯎ ꯁꯦꯝꯕꯒꯤ ꯚꯤꯗꯤꯑꯣ ꯃꯆꯥ ꯑꯃꯇꯪ ꯊꯝꯖꯔꯛꯀꯦ꯫ ꯑꯩꯈꯣꯏꯒꯤ ꯆꯤꯅꯤ, ꯑꯩꯈꯣꯏꯒꯤ ꯏꯁꯤꯡꯗ ꯂꯨꯞꯄꯨꯔꯕꯁꯤꯡꯗꯣ, ꯑꯗꯨꯅ ꯁꯦꯝꯃꯛꯄ ꯑꯊꯨꯝ ꯑꯍꯥꯎꯁꯤꯡꯗꯣ ꯑꯩꯈꯣꯏꯒꯤ ꯃꯟꯇ꯭ꯔꯤ ꯄꯨꯈ꯭ꯔꯤꯒꯤ ꯕꯖꯥꯔꯒꯤ ꯍꯦꯛ ꯂꯝꯕꯤ ꯃꯄꯥꯟꯗ ꯂꯩꯕ ꯍꯣꯇꯦꯜ ꯑꯃꯗ ꯑꯩꯈꯣꯏꯅ ꯐꯥꯔꯒ ꯍꯧꯖꯤꯛꯁꯦ ꯂꯩꯉꯣꯏ ꯈꯔ ꯍꯩꯖꯤꯜꯂꯦ꯫ ꯍꯧꯖꯤꯛꯀꯤ ꯐꯠꯇꯕꯁꯤꯡꯁꯦ ꯃꯥꯡꯍꯟꯅꯅꯕ ꯍꯥꯏꯅ ꯕꯣꯔꯥꯗ ꯍꯥꯞꯆꯤꯜꯂꯒ ꯂꯪꯊꯣꯛꯅꯅꯕ ꯀꯟꯅ ꯍꯣꯠꯅꯔꯤ꯫ ꯑꯗꯣ ꯃꯈꯣꯏꯁꯤꯡꯁꯦ ꯉꯁꯥꯏꯒꯤ ꯂꯅꯥꯏ ꯀꯔꯕꯥꯔ ꯇꯧꯕꯗ ꯁꯦꯟ ꯊꯨꯝ ꯈꯔ ꯇꯣꯡꯅꯕꯒꯤꯗꯃꯛꯇ ꯃꯣꯏꯅ ꯍꯛꯆꯥꯡ ꯁꯣꯛꯅꯤꯡꯉꯥꯏ ꯑꯣꯏꯕ ꯆꯤꯅꯤꯒꯤ ꯑꯩꯈꯣꯏꯒꯤ ꯃꯆꯜ ꯃꯌꯥꯝ ꯍꯥꯏꯇꯥꯔꯦꯅꯦ, ꯆꯤꯅꯤꯅ ꯁꯦꯝꯕ ꯑꯊꯨꯝ ꯑꯍꯥꯎ ꯃꯌꯥꯝꯁꯤꯡꯁꯦ, ꯃꯁꯤꯅꯤ ꯑꯩꯈꯣꯏꯅ ꯍꯧꯖꯤꯛ ꯃꯥꯡꯍꯟ ꯇꯥꯛꯍꯜꯂꯤꯕꯁꯦ꯫ ꯑꯗꯨꯒ ꯑꯌꯥꯝꯕ ꯁꯔꯨꯛꯇꯨꯗꯤ ꯍꯧꯖꯤꯛ ꯂꯣꯏꯁꯤꯜꯂꯛꯑꯦ, ꯑꯗꯨꯒ ꯃꯆꯤꯠ ꯈꯔ ꯍꯧꯖꯤꯛ ꯂꯦꯝꯍꯧꯔꯤꯕ ꯆꯤꯅꯤꯁꯦ ꯑꯃꯨꯛ ꯎꯠꯆꯔꯛꯀꯦ꯫ ꯏꯕꯦꯝꯃ, ꯐꯖꯔꯦ, ꯅꯪ ꯃꯉꯥꯏꯔꯦ ꯐꯖꯔꯤꯁꯦ꯫ ꯅꯁꯛꯇꯨꯒ ꯇꯧꯊꯣꯔꯛꯏꯗꯨꯒ, ꯁꯛ ꯐꯖꯔꯒ ꯆꯥꯝꯃ ꯆꯥꯕ ꯌꯥꯗꯦ ꯍꯥꯏꯕꯗꯣ, ꯍꯩꯅꯧ ꯇꯤꯟ ꯆꯪꯕ ꯍꯥꯏꯗꯣ ꯅꯣꯏꯒꯨꯝꯕꯁꯤꯅꯤ, ꯈꯪꯉꯕ? ꯃꯤꯇꯩ ꯏꯕꯨꯡ ꯏꯄ꯭ꯋꯥ ꯂꯩꯔꯤꯕ ꯃꯩꯇꯩ ꯃꯌꯥꯝꯁꯤꯒꯤꯅꯦ, ꯅꯣꯏꯅ ꯀꯩꯁꯨꯝ ꯈꯟꯗꯕꯩ ꯃꯇꯧ ꯃꯑꯣꯡꯗ ꯂꯩꯕꯗꯣ, ꯁꯛ ꯐꯖꯔꯒ ꯇꯤꯟ ꯆꯥꯕꯤ ꯍꯥꯏꯕꯁꯦ ꯅꯪꯁꯤꯅꯤ꯫ ꯍꯥꯏꯔꯕꯤ ꯐꯤꯂꯝ ꯑꯦꯛꯇ꯭ꯔꯦꯁ ꯔꯦꯁꯃꯤ ꯁꯣꯔꯣꯈꯥꯏꯕꯝꯕꯨ KCP PWG Military Council Unification MC ꯍꯥꯏꯔꯤꯕ ꯂꯨꯞ ꯑꯁꯤꯅ ꯃꯁꯥꯒꯤ ꯃꯔꯥꯜꯒꯤ ꯃꯇꯨꯡ ꯏꯟꯅ ꯂꯥꯜꯂꯦ ꯍꯥꯏꯗꯨꯅ ꯆꯪꯖꯔꯛꯅꯕ ꯍꯟꯖꯤꯟ ꯍꯟꯖꯤꯟ ꯍꯥꯏꯔꯨꯕꯗ ꯂꯨꯞ ꯑꯁꯤꯕꯨ ꯊꯑꯣꯏ ꯎꯁꯤꯠꯇꯕꯒꯨꯝ ꯑꯃꯁꯨꯡ ꯑꯆꯧ ꯑꯁꯥꯡꯁꯤꯡ ꯂꯣꯏꯅꯔꯦ ꯍꯥꯏꯕꯒꯤ ꯃꯇꯥꯒꯨꯝ ꯂꯨꯞ ꯑꯁꯤꯕꯨ ꯊꯑꯣꯏ ꯎꯁꯤꯠꯇꯕꯒꯨꯝ ꯆꯪꯖꯔꯛꯇꯕꯅ ꯃꯔꯝ ꯑꯣꯏꯔꯒ ꯃꯍꯥꯛꯄꯨ film, advertising, makeup, photo promotion, album, web series, salon, social media promotion, Facebook, Instagram ꯑꯃꯁꯨꯡ ꯁꯣꯁꯤꯑꯦꯜ ꯑꯦꯄꯤꯌꯔꯦꯟꯁꯦꯁꯁꯤꯡꯗꯒꯤ ꯃꯇꯝ ꯀꯛꯇꯅ ꯊꯤꯡꯖꯤꯜꯂꯦ꯫ ꯀꯅꯥꯒꯨꯝꯕ ꯀꯅꯥꯒꯨꯝꯕꯤꯁꯤꯡꯅ ꯔꯦꯁꯃꯤ ꯁꯣꯔꯣꯈꯥꯏꯕꯝꯕꯨ ꯑꯦꯡꯒꯦꯖ ꯇꯧꯕꯤꯔꯝꯕ ꯊꯣꯛꯂꯕꯗꯤ ꯑꯐ ꯐꯠꯇꯒꯤ ꯔꯦꯁꯄꯣꯟꯁꯤꯕꯤꯂꯤꯇꯤ ꯃꯁꯥ ꯃꯁꯥꯅ ꯄꯨꯖꯒꯗꯕꯅꯤ ꯍꯥꯏꯔꯛꯂꯤ꯫ ꯑꯃꯗꯤ ꯔꯦꯁꯃꯤ ꯁꯣꯔꯣꯈꯥꯏꯕꯝꯕꯨ ꯂꯨꯞ ꯑꯁꯤꯅ ꯑꯊꯨꯕ ꯃꯇꯝꯗ ꯆꯪꯖꯔꯛꯅꯕꯁꯨ ꯍꯥꯏꯈ꯭ꯔꯦ꯫ ꯑꯁꯤꯒꯨꯝꯂꯕ ꯎꯔꯕ? ꯃꯩꯇꯩ ꯅꯨꯄꯤ ꯃꯌꯥꯝꯁꯤꯅ ꯍꯧꯖꯤꯛ ꯊꯣꯛꯑꯒ ꯃꯥꯏꯀꯩꯁꯦ ꯉꯥꯛꯏꯕꯅꯤ, ꯏꯃꯥ ꯃꯌꯥꯝꯅ ꯃꯐꯝ ꯃꯐꯝꯗ ꯉꯥꯛꯏꯕꯅꯤ, ꯏꯆꯤꯜ ꯏꯅꯥꯎ ꯃꯌꯥꯝꯅ ꯃꯐꯝ ꯃꯐꯝꯗ ꯉꯥꯛꯏꯕꯅꯦꯕ꯫ ꯀꯨꯀꯤꯁꯤꯡꯁꯤꯅ ꯁꯔꯛ ꯁꯔꯛ ꯌꯦꯡꯉ, ꯇꯥꯟꯖꯥ ꯇꯥꯟꯖꯥ ꯌꯦꯡꯉꯒ ꯃꯣꯏꯒꯤ ꯁꯦꯝꯖꯅꯕ ꯂꯝꯕꯤ ꯁꯦꯝꯖꯅꯕ, ꯑꯗꯨꯒ ꯄꯣꯠ ꯆꯩ ꯄꯨꯁꯜꯂꯛꯏꯕ ꯀꯨꯀꯤꯅ ꯃꯩꯇꯩꯗ ꯂꯥꯟꯗꯥꯅꯕ ꯃꯐꯝ ꯃꯐꯝꯗ ꯁꯤꯟꯅꯕ ꯃꯣꯏꯗꯤ ꯍꯧꯖꯤꯛ ꯀꯣꯛꯁꯦ ꯂꯦꯞꯇꯦꯕ꯫ ꯑꯩꯈꯣꯏꯅ ꯑꯁꯤꯒꯤ ꯁꯔꯛ ꯏꯕꯨꯡ ꯏꯄ꯭ꯋꯥꯁꯤꯡꯅ ꯀꯗꯣꯝꯗ ꯀꯨꯀꯤꯅ ꯂꯥꯟꯗꯥꯔꯛꯏ, ꯏꯃꯥꯁꯤꯡꯅ ꯀꯗꯣꯝꯗ ꯀꯗꯣꯝ ꯃꯥꯏꯀꯩ ꯆꯠꯇꯣꯏꯅꯣ ꯈꯜꯂꯤꯕꯩ ꯇꯥꯟꯖꯥꯁꯤꯒ ꯑꯃꯨꯛ ꯅꯣꯏ ꯃꯊꯣꯡ ꯃꯔꯝ ꯆꯥꯗꯕꯤ ꯑꯃꯅꯤꯈꯛꯅ ꯑꯃꯨꯛ ꯁꯨꯃꯥꯏꯅ ꯇꯧꯔꯦꯕ꯫ ꯇ꯭ꯔꯤꯄꯨꯔꯥꯔꯣꯝꯗ ꯂꯣꯏꯔꯛꯀꯅꯤ, ꯃꯅꯤꯄꯨꯔꯔꯣꯝꯗ ꯑꯃꯨꯛ ꯊꯣꯛꯂꯛꯀꯅꯤ, ꯃꯅꯤꯄꯨꯔꯔꯣꯝꯗ ꯈꯔꯅꯤ ꯏꯪꯒꯅꯤ, ꯇ꯭ꯔꯤꯄꯨꯔꯥꯔꯣꯝꯗ ꯑꯃꯨꯛ ꯊꯣꯛꯂꯛꯀꯅꯤ꯫ ꯀꯔꯤꯅꯣ ꯇꯧꯔꯤꯗꯣ? ꯅꯀꯣꯛꯁꯤꯡꯗꯣ ꯀꯔꯤ ꯀꯔꯤ ꯍꯥꯜꯂꯒꯦ ꯑꯁꯤꯅꯤꯗ꯫ ꯃꯩꯇꯩ ꯅꯨꯄꯤ ꯑꯃ ꯑꯣꯏꯔꯗꯤ, ꯃꯩꯇꯩ ꯅꯨꯄꯤ ꯑꯣꯏꯅ ꯍꯤꯡꯕ ꯉꯝꯗ꯭ꯔꯗꯤ ꯀꯔꯤ ꯀꯥꯟꯅꯩ? ꯑꯗꯨꯛ ꯋꯥꯅ ꯍꯤꯡꯗꯣꯏ ꯁꯔꯨꯛꯄꯨꯗꯤ ꯀꯩꯁꯨꯝ ꯀꯥꯟꯅꯗꯦ꯫ ꯅꯣꯏꯒꯨꯝꯕ ꯑꯃ ꯂꯩꯔꯒ ꯃꯩꯇꯩ ꯅꯨꯄꯤꯒꯤ ꯃꯤꯡ ꯆꯥꯎꯈꯠꯄ ꯉꯝꯗ꯭ꯔꯒꯗꯤ, ꯃꯩꯇꯩ ꯅꯨꯄꯤꯒꯤ ꯊꯧꯅꯥ, ꯃꯩꯇꯩ ꯅꯨꯄꯤꯒꯤ ꯂꯝꯆꯠ ꯃꯥꯂꯦꯝꯗ ꯇꯥꯛꯄ ꯉꯝꯗ꯭ꯔꯗꯤ ꯅꯣꯏꯁꯦ ꯃꯩꯇꯩ ꯅꯨꯄꯤ ꯑꯣꯏꯅ ꯂꯩꯕꯒꯤ ꯀꯩꯁꯨꯝ ꯀꯥꯟꯅꯗꯦ꯫ ꯇ꯭ꯔꯤꯄꯨꯔꯥꯔꯣꯝꯗ ꯑꯃꯨꯛ ꯈꯔ ꯃꯊꯣꯡ ꯃꯔꯝ ꯆꯥꯗꯕ ꯈꯔ ꯇꯧꯔꯛꯀꯅꯤ꯫ ꯑꯁꯤ ꯂꯣꯏꯔꯛꯄꯗ ꯑꯃꯨꯛ ꯃꯅꯤꯄꯨꯔꯒꯤ ꯅꯨꯄꯤ ꯑꯃꯨꯛ ꯁꯨꯃꯥꯏꯅ ꯊꯣꯛꯂꯛꯀꯅꯦꯕ꯫ ꯁꯤ ꯄꯨꯝꯅꯃꯛꯁꯦ ꯂꯣꯏ ꯆꯦꯟꯊꯕꯩ ꯊꯕꯛ ꯇꯧꯔꯛꯀꯅꯨꯕ꯫ ꯃꯌꯥꯝꯁꯨ ꯀꯣꯛ ꯁꯥꯟꯅꯅ ꯉꯥꯎꯅꯔꯤꯕꯅꯦꯕ꯫ ꯑꯗꯣ ꯅꯣꯏ ꯋꯥꯔꯛꯄ ꯍꯣꯠꯅꯗꯣꯏꯔꯥ? ꯀꯨꯀꯤꯅ ꯂꯥꯟꯗꯥꯔꯛꯄ ꯀꯨꯀꯤ ꯃꯌꯥꯝꯁꯤꯒꯤ ꯃꯔꯝꯗ ꯈꯟꯗꯣꯏꯔꯥ? ꯖꯤꯔꯤꯕꯥꯝꯂꯣꯝꯗ ꯀꯨꯀꯤꯅ ꯍꯧꯖꯤꯛ ꯇꯛꯁꯜꯂꯛꯏꯕꯁꯦ ꯈꯟꯗꯣꯔꯤꯔꯥ? ꯀꯔꯤꯅꯣꯕ? ꯃꯥꯏꯀꯩ ꯃꯥꯏꯀꯩꯗ ꯍꯧꯖꯤꯛ ꯑꯁꯥꯝ ꯔꯥꯏꯐꯜ ꯈꯪꯗꯦ ꯆꯪꯉꯛꯀꯅꯤ, ꯀꯨꯀꯤꯒꯤ ꯃꯤꯆꯪꯗ ꯂꯦꯞꯄꯔꯅꯤ꯫ ꯑꯁꯨꯃꯥꯏꯅ ꯑꯁꯥꯝ ꯔꯥꯏꯐꯜꯒꯤ ꯃꯇꯥꯡꯗꯕꯨ ꯈꯟꯗꯣꯏꯔꯥ, ꯀꯨꯀꯤꯒꯤ ꯃꯇꯥꯡꯗꯕꯨ ꯈꯟꯗꯣꯔꯤꯔꯥ? ꯑꯁꯤ ꯃꯌꯥꯝꯁꯤꯒꯤ ꯃꯔꯛꯁꯤꯒ ꯑꯃꯨꯛꯀ ꯑꯃꯨꯛ ꯅꯣꯏꯒꯨꯝꯕ ꯈꯔꯅ ꯑꯃꯨꯛ ꯊꯣꯛꯂꯛꯑ ꯀꯣꯛ ꯁꯥꯟꯕꯒꯤ ꯊꯕꯛꯁꯦ ꯇꯧꯒꯅꯣꯕ꯫ ꯏꯕꯨꯡ ꯏꯄ꯭ꯋꯥ ꯃꯌꯥꯝꯁꯦ ꯌꯥꯝꯅ ꯋꯥꯔꯤꯕꯅꯤ꯫ ꯃꯣꯏꯁꯦ ꯇꯣꯂꯣꯞ ꯐꯪꯅ ꯅꯨꯡꯉꯥꯏꯅ ꯐꯝꯅ ꯆꯥꯔꯒ ꯍꯧꯖꯤꯛ ꯍꯧꯖꯤꯛ ꯂꯩꯔꯤꯕ ꯃꯌꯥꯝ, ꯏꯕꯨꯡ ꯏꯄ꯭ꯋꯥ ꯃꯌꯥꯝꯅ ꯂꯥꯟꯐꯝꯗ ꯆꯪꯉ ꯆꯪꯉꯒ ꯈꯨꯠꯂꯥꯏ ꯁꯨꯕꯣꯏ ꯁꯨꯗꯕꯣꯏ ꯃꯩꯇꯩ ꯑꯩꯈꯣꯏꯒꯤꯗꯃꯛꯇꯅꯦ ꯊꯣꯛꯏꯕ ꯃꯌꯥꯝꯁꯦ ꯌꯥꯝ ꯋꯥꯅ ꯊꯣꯛꯏꯖꯥꯠꯅꯤ, ꯌꯥꯝ ꯋꯥꯅ ꯊꯣꯛꯏꯖꯥꯠꯅꯤ꯫ ꯀꯅꯥꯅꯁꯨ ꯃꯣꯏꯗ ꯁꯤꯀꯤ ꯑꯃ ꯄꯤꯔꯕ ꯅꯠꯇꯦ꯫ ꯑꯩꯈꯣꯏꯒꯤꯗꯃꯛꯇꯅꯦ ꯆꯣꯡꯊꯣꯛꯑꯒ ꯃꯥꯒꯤ ꯀꯥꯟꯅꯕ ꯀꯔꯤꯁꯨ ꯂꯩꯇꯈꯩ, ꯀꯔꯤꯒꯨꯝꯕ ꯑꯁꯤ ꯊꯋꯥꯏꯅ ꯄꯣꯟꯊꯥ ꯑꯣꯏꯈ꯭ꯔꯕ ꯇꯥꯔꯒꯗꯤ, ꯀꯠꯊꯣꯛꯈꯤꯕ ꯇꯥꯔꯒꯗꯤ, ꯑꯩꯈꯣꯏꯒꯤꯗꯃꯛ ꯃꯥꯌꯣꯛꯅꯕꯗ ꯊꯋꯥꯏꯅ ꯄꯣꯟꯊꯥ ꯑꯣꯏꯈꯤꯕ ꯇꯥꯔꯒꯗꯤ, ꯑꯗꯨꯏꯗꯨ ꯑꯩꯈꯣꯏꯅ ꯂꯩ ꯈꯔ, ꯍꯩ ꯈꯔ ꯀꯠꯂꯒ ꯑꯗꯨ ꯑꯊꯧꯕꯒꯤ ꯃꯤꯡꯊꯣꯟ ꯄꯤꯔꯒ ꯂꯣꯏꯔꯦꯕ꯫ ꯑꯁꯤ ꯅꯣꯏꯅ ꯑꯁꯤ ꯀꯔꯤ ꯈꯜꯂꯤꯅꯣꯕ? ꯌꯥꯝ ꯂꯥꯏꯅ ꯈꯟꯕ꯭ꯔꯥꯕ ꯁꯨꯝꯕꯩ ꯃꯌꯥꯝꯁꯦ? ꯈꯟꯖꯜꯂꯨ, ꯅꯃꯣꯟ ꯅꯃꯣꯟꯗꯨꯒ ꯅꯪꯒꯤ ꯅꯌꯨꯝꯗ ꯂꯩꯕ ꯅꯪꯒꯤ ꯅꯄꯥ, ꯅꯪꯒꯤ ꯅꯃꯥ, ꯅꯪꯒꯤ ꯅꯕꯨꯡ, ꯅꯪꯒꯤ ꯅꯧꯄꯥꯁꯤꯡꯗꯨꯅ, ꯅꯪꯒ ꯍꯦꯛ ꯄꯣꯛꯃꯤꯟꯅꯕ ꯃꯌꯥꯝꯗꯨꯅ ꯁꯤꯔꯛꯑꯒꯗꯤ ꯅꯣꯏ ꯀꯩ ꯑꯣꯏꯒꯅꯤ ꯍꯦ? ꯑꯗꯨ ꯍꯥꯟꯅ ꯈꯟꯖꯜꯂꯨ꯫ ꯑꯁꯤꯒ ꯃꯩꯇꯩ ꯑꯊꯧꯕ ꯃꯌꯥꯝꯅ ꯊꯋꯥꯏꯅ ꯄꯣꯟꯊꯥ ꯑꯣꯏꯔꯤꯕꯁꯦ ꯀꯩꯁꯨ ꯅꯠꯇ ꯃꯥꯜꯂꯦ ꯈꯟꯒꯅꯨ꯫ ꯅꯪꯒꯤ ꯅꯄꯥꯃꯛꯅꯦ ꯍꯥꯏꯅ ꯈꯜꯂꯨ, ꯅꯪꯒꯤ ꯅꯕꯨꯡꯃꯛꯅꯦ ꯍꯥꯏꯅ ꯈꯜꯂꯨ, ꯅꯪꯒꯤ ꯅꯋꯥ ꯅꯄꯨꯔꯣꯏꯕꯃꯛꯅꯦ ꯍꯥꯏꯅ ꯈꯜꯂꯨ꯫ ꯑꯗꯨ ꯑꯣꯏꯔꯒꯗꯤ ꯀꯔꯤ ꯑꯣꯏꯒꯅꯤ ꯍꯥꯏꯕꯒꯤ ꯋꯥꯈꯜꯗꯣ ꯆꯤꯡꯁꯤꯜꯂꯨ ꯅꯃꯣꯟ ꯅꯃꯣꯟꯗꯨꯒ꯫ ꯊꯋꯥꯏꯅ ꯄꯣꯟꯊꯥ ꯑꯣꯏꯔꯤꯕ ꯑꯊꯧꯕ ꯃꯌꯥꯝꯗꯣ ꯀꯅꯥꯅꯣꯝꯒꯤ ꯃꯆꯥꯅꯤꯄꯥ ꯑꯣꯏꯔꯤꯕꯅꯤ, ꯀꯅꯥꯅꯣꯝꯒꯤ ꯃꯋꯥ ꯃꯄꯨꯔꯣꯏꯕ ꯑꯣꯏꯔꯤꯕꯅꯤ, ꯀꯅꯥꯅꯣꯝꯕ ꯑꯃꯒꯤ ꯃꯄꯥ ꯑꯣꯏꯔꯤꯕꯅꯦꯕ꯫ ꯑꯗꯨ ꯅꯣꯏꯒꯤ ꯀꯩꯁꯨꯝ ꯊꯣꯛꯇꯦ ꯍꯥꯏꯕꯒꯤ ꯇꯥꯏꯞꯇ ꯎꯁꯤꯠ ꯊꯑꯣꯏꯗꯅ ꯇꯧꯕꯗꯣ ꯇꯧꯔꯛꯀꯅꯨ꯫ ꯌꯥꯝꯅ ꯅꯨꯡꯉꯥꯏꯇꯦ, ꯌꯥꯝꯅ ꯄꯦꯟꯗꯦ꯫ ꯈꯨꯟ ꯉꯥꯛꯏꯕ ꯃꯌꯥꯝ ꯂꯩꯔꯤꯕ, ꯍꯧꯖꯤꯛ ꯂꯥꯟ ꯃꯥꯌꯣꯛꯅꯔꯤꯕ ꯃꯌꯥꯝꯁꯦ, ꯂꯥꯟ ꯃꯥꯌꯣꯛꯅꯔꯤꯕ ꯃꯌꯥꯝꯁꯦ ꯅꯣꯏꯅ ꯄꯩꯁꯥ ꯄꯤꯁꯜꯂ ꯄꯤꯁꯜꯂꯒ ꯃꯣꯏꯒꯤ ꯑꯋꯥꯠ ꯑꯄꯥ ꯅꯥꯏꯗꯅ ꯃꯣꯏꯒꯤ ꯐꯦꯃꯤꯂꯤ ꯃꯌꯥꯝ ꯇꯨꯡꯗ ꯂꯩꯍꯧꯗꯣꯔꯤꯕ ꯃꯌꯥꯝꯗꯣ ꯃꯣꯏꯒꯤ ꯑꯋꯥꯠ ꯑꯄꯥ ꯅꯥꯏꯗꯈꯩ ꯅꯣꯏꯅ ꯄꯤꯁꯜꯂꯒ ꯑꯗꯨ ꯊꯥꯕ ꯅꯠꯇꯦ꯫ ꯅꯣꯏꯅ ꯎꯁꯤꯠ ꯊꯑꯣꯏꯗꯅ ꯀꯔꯦꯝ ꯀꯊꯥꯏꯅ ꯑꯋꯥꯕ ꯑꯝꯇ ꯈꯪꯗꯕꯩ ꯇꯥꯏꯞꯇ ꯑꯗꯨ ꯇꯧꯕꯗꯣ ꯇꯧꯔꯛꯀꯅꯨ꯫ ꯏꯆꯤꯟ ꯏꯅꯥꯎ ꯃꯌꯥꯝ, ꯑꯩ ꯚꯤꯗꯤꯑꯣꯁꯦ ꯈꯔ ꯑꯃ, ꯀꯨꯀꯤꯒꯤ ꯚꯤꯗꯤꯑꯣ ꯈꯔ ꯎꯠꯀꯦ ꯈꯜꯂꯝꯕꯅꯤ꯫ ꯑꯗꯣ ꯍꯧꯖꯤꯛꯀꯤ ꯑꯩꯈꯣꯏꯒꯤ ꯏꯆꯤꯟ ꯏꯅꯥꯎꯁꯤꯡꯅ ꯃꯐꯝ ꯃꯐꯝꯗ ꯃꯥꯌꯣꯛꯅꯔꯤꯕ ꯑꯋꯥꯕꯁꯤꯒꯤ ꯇꯥꯟꯖꯥꯁꯤꯒ ꯏꯃꯥ ꯃꯩꯔꯥ ꯄꯥꯏꯕꯤ ꯑꯃꯁꯨꯡ ꯂꯩꯔꯤꯕ ꯏꯆꯤꯟ ꯏꯅꯥꯎ ꯃꯌꯥꯝꯅ ꯃꯐꯝ ꯃꯐꯝꯗ ꯀꯗꯣꯝ ꯃꯥꯏꯀꯩꯗꯒꯤ ꯀꯗꯣꯝꯗ ꯀꯔꯤ ꯂꯥꯛꯑꯒ ꯑꯩꯈꯣꯏꯒꯤ ꯌꯦꯛꯅꯕꯁꯤꯅ ꯀꯔꯤ ꯇꯧꯔꯛꯀꯅꯤ ꯍꯥꯏꯕꯒꯤ ꯇꯥꯟꯖꯥ ꯈꯜꯂꯤꯕꯩ ꯇꯥꯟꯖꯥꯁꯤꯒ ꯑꯁꯤꯒꯨꯝꯕ ꯃꯊꯣꯡ ꯃꯔꯝ ꯆꯥꯗꯕ, ꯊꯛꯁꯤ ꯈꯥꯁꯤ ꯅꯥꯏꯗꯕꯤ ꯅꯨꯄꯤ ꯑꯃꯅꯤꯈꯛꯁꯨ ꯁꯨꯃꯥꯏꯅ ꯊꯣꯛꯂꯛꯄꯁꯦ ꯌꯥꯝꯅ ꯅꯨꯡꯉꯥꯏꯇꯦ꯫ ꯑꯗꯨꯒ ꯍꯧꯖꯤꯛꯀꯤ ꯑꯁꯤꯒꯤ ꯅꯨꯄꯤꯁꯤꯒꯤ ꯐꯣꯇꯣꯁꯤꯁꯨ ꯃꯌꯥꯝꯗ ꯎꯠꯆꯔꯝꯒꯦ꯫ ꯑꯁꯤ ꯃꯌꯥꯝꯅꯁꯨ ꯁꯣꯏ ꯂꯣꯏꯅ ꯄꯥꯎꯗꯣ ꯎꯠꯂꯝꯃꯅꯤ꯫ ꯑꯗꯣ ꯑꯁꯤꯒꯤ ꯃꯆꯦꯠꯁꯤꯃꯁꯨ ꯎꯠꯆꯔꯛꯀꯦ꯫ ꯏꯆꯤꯟ ꯏꯅꯥꯎ ꯃꯌꯥꯝ, ꯑꯩꯈꯣꯏ ꯃꯁꯦꯟ ꯑꯃꯅ ꯑꯃꯒꯤ ꯋꯥ ꯇꯥꯔꯒ ꯆꯠꯃꯤꯟꯅꯁꯤ꯫ ꯑꯗꯨꯒ ꯚꯤꯗꯤꯑꯣꯁꯤꯒ ꯑꯁꯣꯏ ꯑꯔꯥꯟ ꯌꯥꯎꯈꯤꯕ ꯀꯌꯥ ꯂꯩꯔꯒꯁꯨ ꯉꯥꯛꯄꯤꯌꯨ ꯍꯥꯏꯅ ꯌꯦꯡꯕꯤꯔꯤꯕ ꯃꯌꯥꯝ ꯄꯨꯝꯅꯃꯛꯀꯤ ꯃꯐꯝꯗ ꯍꯣꯖꯥꯏꯗꯒꯤ ꯄꯥꯔꯤ ꯏꯃꯣꯝ ꯆꯦꯅꯦꯜꯅ ꯏꯀꯣꯛ ꯅꯣꯟꯖꯔꯤ꯫ ꯑꯔꯣꯏꯕꯗ ꯍꯥꯏꯖꯒꯗꯕꯗꯤ, ꯌꯦꯛꯅꯕꯅ ꯊꯟꯖꯜꯂꯛꯑꯕ, ꯌꯦꯛꯅꯕꯅ ꯃꯥꯏꯀꯩ ꯈꯨꯗꯤꯡꯒꯤ ꯀꯣꯏꯁꯜꯂꯛꯑꯕ ꯇꯥꯟꯖꯥꯅꯤ꯫ ꯍꯧꯖꯤꯛ ꯑꯩꯈꯣꯏ ꯑꯃꯅ ꯑꯃꯒꯤ ꯑꯄꯨꯟꯕ ꯑꯣꯏꯅ ꯂꯦꯞꯃꯤꯟꯅꯔꯒ ꯄꯥꯡꯒꯜ ꯑꯣꯏꯅ ꯂꯦꯞꯃꯤꯟꯅꯒꯗꯕꯅꯤ꯫ ꯑꯗꯨꯅ ꯑꯩꯈꯣꯏ ꯃꯁꯦꯟ ꯁꯥꯎꯅꯕꯒꯤ ꯃꯇꯝ ꯅꯠꯇꯦ꯫ ꯑꯗꯨꯅ ꯍꯧꯖꯤꯛ ꯚꯥꯞ ꯇꯥꯅ, ꯒ꯭ꯌꯥꯟ ꯇꯥꯅ ꯂꯩꯃꯤꯟꯅꯁꯤ꯫ ꯌꯦꯛꯅꯕꯁꯦ, ꯌꯦꯛꯅꯕꯒꯤ ꯃꯥꯌꯣꯛꯇ ꯂꯦꯞꯃꯤꯟꯅꯁꯤ, ꯂꯥꯟꯉꯝ ꯐꯤꯔꯥꯟ ꯊꯦꯠꯃꯤꯟꯅꯁꯤ꯫ ꯏꯕꯨꯙꯧ ꯄꯥꯈꯪꯕꯅ ꯌꯥꯏꯐꯔꯦ, ꯀꯪꯂꯩꯄꯥꯛꯅ ꯌꯥꯏꯐꯔꯦ, ꯑꯩꯈꯣꯏꯒꯤ ꯂꯩꯔꯤꯕ ꯃꯩꯇꯩ ꯅꯣꯡꯁꯥ, ꯃꯩꯇꯩ ꯑꯊꯧꯕ ꯃꯌꯥꯝꯅ ꯌꯥꯏꯐꯔꯦ꯫